ꯀꯣꯏꯕ ꯊꯣꯛꯂꯛꯏꯅꯦ ꯀꯨꯏꯔꯦ ꯊꯣꯛꯂꯛꯇꯕ ꯃꯄꯥꯟꯗ ꯍꯧꯖꯤꯛ ꯏꯁꯅꯣ ꯋꯥꯔꯜ ꯌꯦꯡꯕ ꯂꯥꯛꯏꯅꯦꯕꯀꯣ ꯃꯌꯥꯝ ꯑꯗꯣ ꯃꯅꯨꯡꯗ ꯆꯪꯉꯦ ꯃꯣꯏ ꯀꯃꯥꯏ ꯇꯧꯒꯦ ꯕꯦꯠ ꯅꯨꯡ ꯄꯨꯁꯟꯕ ꯌꯥꯕ꯭ꯔꯥ ꯈꯣꯠꯄ꯭ꯔꯗꯤ ꯈꯪꯗꯦꯕꯀꯣ ꯑꯗꯣ ꯃꯅꯨꯡꯗ ꯆꯪꯉꯒ ꯀꯃꯥꯏꯅ ꯇꯧꯒꯦ ꯍꯥꯏꯕꯗꯣ ꯌꯦꯡꯉꯛꯀꯦ ꯃꯌꯥꯝ ꯃꯣꯏ ꯁꯤꯗ ꯂꯩꯔꯦ ꯇꯤꯀꯦꯠ ꯀꯥꯎꯟꯇꯔꯁꯤꯗ ꯂꯩꯔꯦꯕꯀꯣ ꯑꯗꯨꯒ ꯁꯤꯗ ꯃꯣꯏ ꯐꯣꯟꯁꯦ ꯄꯨꯁꯟꯕ ꯌꯥꯗꯦ ꯐꯣꯟꯗꯣ ꯄꯨꯁꯟꯕ ꯌꯥꯗꯦꯗ ꯑꯗꯣ ꯐꯣꯇꯣ ꯅꯨꯡ ꯀꯥꯞꯄ ꯈꯣꯠꯄꯒꯤ ꯄꯨꯁꯟꯕꯒꯤꯀꯣ ꯁꯤꯗ ꯂꯩꯔꯦ ꯐꯣꯟ ꯃꯣꯕꯥꯏꯜ ꯖꯃꯥ ꯇꯧꯔꯝꯗꯣꯏꯅꯦ ꯑꯩꯈꯣꯏꯅ ꯄꯨꯁꯟꯕ ꯌꯥꯗꯕ ꯑꯃꯇꯪ ꯄꯨꯁꯜꯂꯦꯕꯀோ ꯑꯗꯨꯗꯨꯒꯤ ꯄꯩꯁꯥ ꯇꯣꯉꯥꯟꯅ ꯊꯤꯔꯝꯃꯦꯕꯀꯣ ꯐꯣꯟ ꯄꯨꯁꯟꯕꯒꯤ ꯄꯩꯁꯥ ꯍꯧꯖꯤꯛ ꯊꯤꯔꯤ ꯁꯤꯗ Don't touch.